Ministry of Road Transport and Highwayꯅ ꯃꯅꯤꯄꯨꯔꯗ ꯑꯄꯨꯟꯕ ꯀꯤꯂꯣꯃꯤꯇꯔ 1026ꯀꯤ ꯑꯣꯏꯒꯗꯕ ꯅꯦꯁꯅꯦꯜ ꯍꯥꯏꯋꯦ ꯄ꯭ꯔꯣꯖꯦꯛ 50 ꯑꯦꯄ꯭ꯔꯨꯞ ꯇꯧꯈ꯭ꯔꯦ ꯍꯥꯏꯔꯤ꯫ Ministry of Road Transport and Highwayꯅ PIBꯒꯤ ꯈꯨꯠꯊꯥꯡꯗ ꯊꯥꯗꯣꯔꯛꯄ ꯅꯣꯇꯤꯁ ꯑꯃꯒꯤ ꯃꯇꯨꯡ ꯏꯟꯅ, ꯑꯄꯨꯟꯕ ꯅꯦꯁꯅꯦꯜ ꯍꯥꯏꯋꯦ ꯄ꯭ꯔꯣꯖꯦꯛ 50ꯒꯤ ꯃꯅꯨꯡꯗ ꯄ꯭ꯔꯣꯖꯦꯛ 44ꯗꯤ ꯃꯅꯤꯄꯨꯔꯒꯤ ꯆꯤꯡꯒꯤ ꯂꯝꯁꯤꯡꯗ ꯑꯣꯏꯒꯅꯤ ꯍꯥꯏꯔꯤ꯫ ꯄ꯭ꯔꯣꯖꯦꯛ 44 ꯑꯁꯤꯒꯤ ꯑꯄꯨꯟꯕ ꯑꯁꯥꯡꯕꯅ ꯀꯤꯂꯣꯃꯤꯇꯔ 902ꯅꯤ꯫ ꯆꯤꯡꯒꯤ ꯃꯐꯝꯁꯤꯡꯗ ꯄꯥꯏꯈꯠꯂꯤꯕ ꯄ꯭ꯔꯣꯖꯦꯛꯁꯤꯡꯒꯤ ꯃꯅꯨꯡꯗ ꯀꯤꯂꯣꯃꯤꯇꯔ 125ꯔꯣꯝꯒꯤ ꯄ꯭ꯔꯣꯖꯦꯛ ꯅꯤꯄꯥꯟ ꯃꯄꯨꯡ ꯐꯥꯅ ꯂꯣꯏꯁꯤꯜꯂꯦ꯫ ꯂꯦꯝꯍꯧꯔꯤꯕ ꯀꯤꯂꯣꯃꯤꯇꯔ 777 ꯁꯥꯡꯕ ꯂꯨꯄꯥ ꯀ꯭ꯔꯣꯔ 12000ꯒꯤ ꯄ꯭ꯔꯣꯖꯦꯛ 36 ꯑꯁꯤꯁꯨ ꯄꯥꯏꯈꯠꯄ ꯍꯧꯔꯦ ꯍꯥꯏꯔꯤ꯫ ꯃꯤꯅꯤꯁꯇ꯭ꯔꯤ ꯑꯁꯤꯒꯤ ꯑꯦꯅꯨꯋꯦꯜ ꯄ꯭ꯂꯥꯟ 2024-25ꯗ ꯀꯤꯂꯣꯃꯤꯇꯔ 90 ꯁꯥꯡꯕ ꯂꯨꯄꯥ ꯀ꯭ꯔꯣꯔ 1350ꯒꯤ ꯅꯦꯁꯅꯦꯜ ꯍꯥꯏꯋꯦ ꯑꯅꯤ ꯌꯥꯎꯔꯤ ꯍꯥꯏꯅ ꯐꯣꯡꯗꯣꯔꯛꯂꯤ꯫ ꯃꯅꯤꯄꯨꯔ ꯁ꯭ꯇꯦꯠ ꯒꯚꯔꯟꯃꯦꯟꯠꯀꯤ ꯄ꯭ꯔꯥꯏꯌꯣꯔꯤꯇꯤꯒꯤ ꯃꯇꯨꯡ ꯏꯟꯅ Central Road and Infrastructure Fund, CRIFꯀꯤ ꯃꯈꯥꯗꯁꯨ ꯁ꯭ꯇꯦꯠ ꯔꯣꯗ ꯐꯒꯠꯍꯟꯅꯕꯒꯤ ꯊꯕꯛꯁꯨ ꯑꯦꯄ꯭ꯔꯨꯞ ꯇꯧꯔꯦ꯫ ꯁ꯭ꯇꯦꯠ ꯒꯚꯔꯟꯃꯦꯟꯠꯅ ꯄꯤꯔꯛꯈꯤꯕ ꯄ꯭ꯔꯥꯏꯌꯣꯔꯤꯇꯤ ꯂꯤꯁ꯭ꯠꯇ ꯌꯥꯎꯔꯤꯕ ꯑꯄꯨꯟꯕ ꯋꯥꯛ 111ꯒꯤ ꯃꯅꯨꯡꯗ 57ꯁꯨ ꯑꯦꯄ꯭ꯔꯨꯞ ꯇꯧꯔꯦ ꯍꯥꯏꯔꯤ꯫